ꯋꯥ ꯔꯍꯃꯇꯨꯜꯂꯥꯍꯤ ꯋꯥꯕꯔꯥꯀꯥꯇꯨꯍ꯫ ꯑꯜꯂꯥꯍ ꯇꯥꯂꯥꯒꯤ ꯑꯁꯃꯥꯅꯤ ꯀꯤꯇꯥꯕꯁꯤꯡꯒꯤ ꯑꯔꯣꯏꯕ ꯑꯗꯨꯒ ꯂꯥꯏꯔꯤꯛ ꯄꯨꯝꯅꯃꯛꯀꯤ ꯃꯃꯥ, ꯑꯔꯣꯏꯕ ꯋꯥꯔꯦꯞꯅꯕ ꯀꯨꯔꯥꯟ ꯁꯔꯤꯐꯀꯤ ꯁꯨꯔꯥ ꯅꯝꯕꯔ 16, ꯑꯌꯥꯠ ꯅꯝꯕꯔ 18ꯗ ꯑꯁꯨꯝꯅ ꯍꯥꯏꯕꯤꯔꯤ ꯃꯗꯨꯗꯤ, ꯀꯔꯤꯒꯨꯝꯕ ꯅꯈꯣꯏꯅ ꯑꯜꯂꯥꯍꯒꯤ ꯅꯤꯌꯥꯃꯠꯁꯤꯡꯕꯨ ꯃꯁꯤꯡ ꯊꯤꯒꯦ ꯈꯜꯂꯕꯁꯨ ꯂꯣꯏꯅ ꯊꯤꯕ ꯉꯝꯂꯣꯏ꯫ ꯑꯃꯨꯛ ꯍꯟꯅ ꯍꯥꯏꯖꯒꯦ, ꯀꯨꯔꯥꯟꯒꯤ ꯁꯨꯔꯥ ꯅꯝꯕꯔ 16, ꯑꯌꯥꯠ ꯅꯝꯕꯔ 18ꯒꯤ ꯄꯥꯎꯖꯦꯜꯅꯤ꯫ ꯑꯌꯥꯠ ꯑꯁꯤꯗ ꯑꯜꯂꯥꯍ ꯇꯥꯂꯥꯅ ꯑꯩꯈꯣꯏꯗ ꯌꯥꯝꯅ ꯅꯥꯈꯩ ꯁꯦꯡꯅ ꯍꯥꯏꯕꯤꯔꯤ ꯃꯗꯨꯗꯤ, ꯃꯍꯥꯛꯀꯤ ꯅꯤꯌꯥꯃꯠ, ꯃꯍꯥꯛꯀꯤ ꯊꯧꯖꯥꯜꯁꯤꯡ ꯑꯁꯦ ꯑꯩꯈꯣꯏꯅ ꯃꯁꯤꯡ ꯊꯤꯒꯦ ꯈꯜꯂꯕꯗꯤ ꯅꯠꯇ꯭ꯔꯒ ꯍꯣꯠꯅꯔꯕꯗꯤ ꯃꯗꯨ ꯃꯥꯏ ꯄꯥꯛꯂꯣꯏ꯫ ꯃꯔꯝꯗꯤ ꯃꯍꯥꯛꯀꯤ ꯅꯤꯌꯥꯃꯠ, ꯃꯍꯥꯛꯀꯤ ꯊꯧꯖꯥꯜ ꯑꯁꯦ ꯃꯄꯥꯟ ꯅꯥꯏꯗꯕꯅꯤ꯫ ꯑꯩꯈꯣꯏꯅ ꯈꯟꯅꯩ ꯃꯗꯨꯗꯤ ꯑꯩꯈꯣꯏꯒꯤ ꯅꯣꯡꯃꯗ ꯗꯔꯀꯥꯔ ꯑꯣꯏꯔꯤꯕ ꯄꯣꯠꯂꯝꯁꯤꯡ, ꯆꯤꯟꯖꯥꯛꯁꯤꯡ, ꯃꯁꯤꯕꯨ ꯑꯃꯗꯤ ꯏꯃꯨꯡ ꯃꯅꯨꯡ ꯂꯩꯅꯅꯕ ꯌꯨꯝ, ꯇꯣꯡꯅꯅꯕ ꯒꯥꯔꯤ, ꯁꯦꯠꯅꯅꯕ ꯐꯤ, ꯑꯃꯗꯤ ꯃꯁꯤꯕꯨ ꯂꯩꯅꯅꯕ ꯑꯃꯁꯨꯡ ꯃꯍꯨꯠ ꯐꯪꯅꯅꯕꯒꯤꯗꯃꯛꯇ ꯁꯤꯖꯤꯟꯅꯔꯤꯕ ꯄꯩꯁꯥ, ꯃꯥꯟ ꯁꯥꯟ, ꯁꯅꯥ ꯂꯨꯄꯥ, ꯂꯟ ꯊꯨꯝ, ꯃꯁꯤꯈꯛ ꯑꯩꯈꯣꯏꯒꯤ ꯈꯨꯠꯇ ꯂꯥꯛꯄ ꯑꯗꯣ ꯃꯍꯥꯛꯀꯤ ꯅꯤꯌꯥꯃꯠꯅꯤ ꯍꯥꯏꯅ ꯈꯜꯂꯤ꯫ ꯇꯧꯏꯒꯨꯝꯕꯁꯨꯡ ꯃꯁꯤꯗꯤ ꯑꯩꯈꯣꯏꯅ ꯄꯨꯛꯆꯦꯜ ꯊꯦꯟꯕꯒꯤ ꯃꯑꯣꯡ ꯑꯃꯅꯤ, ꯑꯃꯗꯤ ꯃꯍꯥꯛꯀꯤ ꯊꯧꯖꯥꯜꯕꯨ ꯃꯁꯛ ꯈꯪꯗꯕꯒꯤ ꯑꯃꯁꯨꯡ ꯈꯪꯂꯕꯁꯨ ꯃꯨꯟꯅ ꯈꯪꯗꯕꯒꯤ ꯈꯨꯗꯝ ꯄꯥꯟꯗꯝ ꯑꯃꯅꯤ꯫ ꯃꯔꯝꯗꯤ ꯃꯍꯥꯛꯀꯤ ꯅꯤꯌꯥꯃꯠꯁꯤꯡ ꯑꯁꯦ ꯇꯁꯦꯡꯅꯃꯛ ꯃꯦꯇꯔꯤꯌꯦꯂꯤꯁ, ꯍꯥꯏꯕꯗꯤ ꯃꯦꯇꯔꯤꯌꯦꯜ, ꯄꯣꯠꯆꯥꯛꯀꯤ ꯑꯣꯏꯕ ꯑꯁꯤ ꯈꯛꯇ ꯅꯠꯇꯅ ꯄꯣꯠꯆꯥꯛꯀꯤ ꯑꯣꯏꯗꯕꯁꯤꯡ ꯑꯁꯤꯗꯅ ꯃꯁꯤꯡ ꯊꯤꯉꯝꯗꯕꯅꯤ꯫ ꯀꯔꯤꯒꯨꯝꯕ ꯄꯣꯠꯆꯥꯛꯀꯤ ꯑꯣꯏꯕꯁꯤꯡ ꯑꯁꯤꯗ ꯀꯅꯥꯒꯨꯝꯕꯅ ꯃꯁꯤꯡ ꯊꯤꯕ ꯉꯝꯂꯕꯁꯨ, ꯑꯗꯨꯒ ꯄꯣꯠꯆꯥꯛꯀꯤ ꯑꯣꯏꯗꯕꯁꯤꯡ ꯑꯁꯤ ꯂꯥꯛꯄ ꯃꯇꯝꯗ ꯃꯁꯤꯡ ꯊꯤꯕ ꯈꯛ ꯉꯝꯂꯣꯏ꯫ ꯃꯗꯨꯒꯤ ꯄ꯭ꯔꯃꯥꯟ ꯑꯃꯗꯤ ꯀꯅꯥꯒꯨꯝꯕ ꯑꯃꯗ ꯇꯟꯗꯨꯔꯨꯁ ꯍꯥꯏꯗꯤ ꯍꯛꯆꯥꯡ ꯐꯅ ꯂꯩꯕ ꯑꯁꯤꯃꯛ ꯅꯤꯌꯥꯃꯠ ꯑꯃꯅꯤ꯫ ꯀꯅꯥꯒꯨꯝꯕ ꯑꯃꯗ ꯇꯨꯝꯕ ꯆꯥꯕ ꯌꯥꯔꯤꯕ, ꯀꯅꯥꯒꯨꯝꯕꯗ ꯆꯥꯕ ꯃꯍꯥꯎ ꯈꯪꯂꯤꯕ ꯑꯃꯗꯤ ꯃꯍꯥꯛꯀꯤ ꯍꯛꯆꯥꯡꯒꯤ ꯁꯤꯁꯇꯦꯝꯁꯤꯡ ꯃꯁꯤ ꯀꯥꯏꯗꯅ ꯂꯩꯔꯤꯕ, ꯍꯥꯏꯕꯗꯤ ꯆꯥꯔꯤꯕꯁꯤꯡ ꯑꯁꯦ, ꯐꯣꯔꯦꯟ ꯃꯦꯇꯔꯁꯤꯡ ꯑꯁꯦ ꯃꯇꯤꯛ ꯆꯥꯅ ꯑꯃꯁꯨꯡ ꯃꯔꯝ ꯆꯥꯅ ꯑꯃꯁꯨꯡ ꯈꯣꯈꯣꯞꯄ ꯄꯨꯊꯣꯛꯂꯤꯕ, ꯍꯥꯏꯕꯗꯤ ꯃꯄꯥꯟ ꯊꯣꯛꯄ, ꯄꯦꯁꯥꯞ ꯑꯃꯗꯤ ꯄꯥꯈꯅꯥꯅꯆꯤꯡꯕ ꯌꯥꯔꯤꯕ ꯑꯁꯤꯃꯛ ꯑꯜꯂꯥꯍ ꯇꯥꯂꯥꯒꯤ ꯑꯆꯧꯕ ꯈꯨꯗꯣꯜ ꯑꯃꯅꯤ, ꯊꯧꯖꯥꯜ ꯑꯃꯅꯤ꯫ ꯁꯤꯒꯨꯝꯕ ꯂꯥꯏꯅꯥ ꯀꯌꯥ ꯑꯩꯈꯣꯏꯒꯤ ꯃꯔꯛꯇ ꯊꯦꯡꯅꯔꯤ, ꯃꯗꯨꯗꯤ ꯆꯥꯁꯤꯟꯈ꯭ꯔꯤꯕ ꯑꯃꯁꯨꯡ ꯊꯛꯆꯤꯟꯈ꯭ꯔꯤꯕ ꯐꯣꯔꯦꯟ ꯃꯦꯇꯔꯁꯤꯡ ꯑꯗꯣ ꯀꯥꯟꯅꯕꯁꯤꯡ ꯍꯛꯆꯥꯡꯗ ꯂꯧꯍꯧꯔꯒ ꯀꯥꯟꯅꯗꯕ ꯐꯣꯔꯦꯟ ꯃꯦꯇꯔꯁꯤꯡ ꯑꯗꯨ ꯊꯥꯗꯣꯔꯛꯄꯒꯤ ꯑꯃꯁꯨꯡ ꯃꯄꯥꯟꯗ ꯄꯨꯊꯣꯔꯛꯄꯒꯤ ꯃꯇꯥꯡ ꯂꯥꯛꯄꯗ ꯃꯗꯨꯗ ꯑꯊꯤꯡꯕ ꯂꯩꯕꯗꯒꯤ ꯑꯋꯥꯕ ꯀꯌꯥ ꯈꯥꯡꯕꯁꯨ ꯌꯥꯎꯔꯤ꯫ ꯇꯧꯕꯇꯕꯨ ꯇꯟꯗꯔꯨꯁ, ꯍꯛꯆꯥꯡ ꯐꯕꯁꯤꯡꯅ ꯃꯁꯥꯒꯤ ꯆꯥꯔꯤ ꯊꯛꯂꯤꯕ ꯑꯗꯨꯗꯒꯤ ꯀꯥꯟꯅꯕꯁꯤꯡ ꯑꯗꯨ ꯂꯧꯔꯒ ꯀꯥꯟꯅꯗꯕꯁꯤꯡ ꯑꯗꯨ ꯃꯐꯝ ꯃꯇꯝ ꯆꯥꯅ ꯄꯨꯊꯣꯔꯛꯏ ꯑꯃꯁꯨꯡ ꯃꯄꯥꯟꯗ ꯄꯨꯊꯣꯛꯈꯤ꯫ ꯃꯁꯤꯃꯛ ꯇꯁꯦꯡꯅꯃꯛ ꯑꯩꯈꯣꯏꯒꯤ ꯍꯛꯆꯥꯡꯒꯤ ꯆꯥꯕ ꯇꯨꯝꯕ ꯑꯃꯁꯨꯡ ꯇꯨꯝꯃꯒ ꯑꯔꯦꯝꯕ ꯄꯣꯠꯁꯤꯡ ꯑꯗꯨ ꯄꯨꯊꯣꯛꯂꯤꯕ ꯍꯛꯆꯥꯡꯒꯤ ꯁꯤꯁꯇꯦꯝ ꯑꯁꯤ ꯀꯥꯏꯗꯅ ꯊꯝꯕꯤꯔꯤꯕ ꯃꯄꯨ ꯃꯍꯥꯛꯀꯤ ꯑꯆꯧꯕ ꯊꯧꯖꯥꯜ ꯑꯃꯅꯤ꯫ ꯑꯁꯨꯝꯅ ꯑꯇꯣꯞꯄ ꯋꯥꯐꯝ ꯑꯃꯗ ꯑꯩꯈꯣꯏꯅ ꯇꯥꯕ ꯉꯝꯂꯤ, ꯃꯈꯜ ꯃꯊꯦꯜꯒꯤ ꯈꯣꯟꯖꯦꯜ ꯇꯥꯕ ꯉꯝꯂꯤ ꯑꯃꯗꯤ ꯑꯃꯒ ꯑꯃꯒ ꯀꯝꯃꯨꯅꯤꯀꯦꯁꯟꯒꯤ ꯑꯆꯧꯕ ꯊꯧꯗꯥꯡ ꯑꯃꯗꯤ ꯍꯥꯏꯕ ꯑꯃꯁꯨꯡ ꯇꯥꯕꯅꯤ꯫ ꯃꯁꯤꯒꯤ ꯃꯇꯤꯛ ꯑꯩꯈꯣꯏꯗ ꯊꯝꯕꯤꯔꯤꯕ ꯑꯁꯦ, ꯇꯥꯕ ꯉꯝꯕꯒꯤ ꯄꯥꯡꯒꯜ ꯊꯝꯕꯤꯔꯤꯕ ꯑꯁꯦ, ꯃꯁꯤꯃꯛꯁꯨ ꯑꯜꯂꯥꯍ ꯇꯥꯂꯥꯒꯤ ꯑꯣꯟꯊꯣꯛꯅ ꯆꯥꯎꯈ꯭ꯔꯕ ꯅꯤꯌꯥꯃꯠꯁꯤꯡꯒꯤ ꯃꯅꯨꯡꯗ ꯑꯃꯅꯤ꯫ ꯑꯗꯨꯒ ꯑꯇꯣꯞꯄ ꯑꯃꯅ ꯑꯩꯈꯣꯏꯅ ꯎꯕ ꯉꯝꯂꯤꯕ, ꯀꯔꯤꯒꯨꯝꯕ ꯑꯃꯕꯨ ꯃꯆꯨ, ꯃꯃꯦꯟ, ꯃꯁꯛ ꯈꯪꯕ ꯉꯝꯂꯤꯕ ꯑꯃꯗꯤ ꯑꯩꯈꯣꯏ ꯃꯤꯑꯣꯏꯕꯒꯤ ꯃꯔꯛꯇ ꯑꯃꯗꯤ ꯃꯍꯥꯛꯀꯤ ꯃꯈꯂꯨꯛꯁꯤꯡꯒꯤ ꯃꯔꯛꯇ ꯁꯛꯈꯪ ꯃꯥꯏꯈꯪꯅꯍꯜꯂꯤꯕ ꯄꯨꯝꯅꯃꯛꯁꯦ ꯎꯕꯒꯤ ꯃꯉꯥꯜꯒꯤ ꯃꯇꯤꯛꯅꯅꯤ꯫ ꯃꯁꯤꯃꯛ ꯀꯌꯥꯗ ꯆꯥꯎꯈ꯭ꯔꯕ ꯃꯍꯥꯛꯀꯤ ꯔꯍꯃꯠ ꯊꯧꯖꯥꯜꯅꯣ, ꯅꯤꯌꯥꯃꯠꯅꯣ꯫ ꯃꯗꯨꯗꯤ ꯎꯕ ꯉꯝꯗꯕ ꯀꯅꯥꯒꯨꯝꯕ ꯑꯃꯗ ꯎꯕꯁꯤꯡꯒꯤ ꯈꯦꯟꯅꯕ ꯑꯁꯦ ꯈꯪꯕ ꯉꯝꯃꯤ꯫ ꯃꯈꯣꯏꯅ ꯀꯌꯥꯝ ꯌꯥꯝꯅ ꯂꯥꯡꯇꯛꯅꯕꯒꯦ, ꯃꯈꯣꯏꯅ ꯀꯌꯥꯝ ꯌꯥꯝꯅ ꯎꯅꯤꯡꯕꯒꯦ, ꯑꯃꯁꯨꯡ ꯀꯔꯤꯒꯨꯝꯕ ꯑꯃꯕꯨ ꯚꯥꯞꯅ ꯁꯥꯖꯤꯟꯕ ꯑꯃꯁꯨꯡ ꯈꯪꯅꯕ ꯍꯣꯠꯅꯕꯗ ꯀꯌꯥꯝ ꯌꯥꯝꯅ ꯃꯦꯍꯅꯠ ꯆꯪꯕꯒꯦ꯫ ꯑꯗꯨꯕꯨ ꯑꯜꯂꯥꯍ ꯇꯥꯂꯥꯅ ꯕꯦꯍꯤꯁꯥꯕ ꯄꯨꯝꯅꯃꯛ ꯑꯁꯤꯗ ꯎꯕ ꯉꯝꯕꯒꯤ ꯄꯥꯡꯒꯜ ꯑꯃꯗꯤ ꯎꯕꯒꯤ ꯃꯉꯥꯜ ꯑꯁꯦ ꯍꯥꯞꯆꯤꯟꯕꯤꯗꯨꯅ ꯃꯍꯥꯛꯀꯤ ꯊꯧꯖꯥꯜ ꯑꯁꯦ ꯁꯥꯈꯤ ꯄꯤ, ꯃꯗꯨꯗꯤ ꯃꯍꯥꯛꯀꯤ ꯊꯧꯖꯥꯜ ꯃꯄꯥꯟ ꯅꯥꯏꯗꯦ꯫ ꯑꯗꯨꯒ ꯑꯁꯤꯒꯨꯝꯅ ꯑꯩꯈꯣꯏꯅ ꯃꯍꯥꯛꯀꯤ ꯅꯤꯌꯥꯃꯠꯀꯤ ꯃꯇꯥꯡꯗ ꯈꯟꯅꯔꯛꯄꯗ ꯀꯔꯤꯒꯨꯝꯕ ꯑꯃꯕꯨ ꯈꯪꯉꯝꯕꯒꯤ ꯄꯥꯡꯒꯜ, ꯒ꯭ꯌꯥꯟ ꯂꯧꯁꯤꯡ ꯑꯁꯦ ꯎꯕꯒꯤ, ꯇꯥꯕꯒꯤ, ꯍꯥꯏꯕꯗꯤ ꯑꯩꯈꯣꯏꯒꯤ ꯐꯥꯏꯚ ꯁꯦꯟꯁꯦꯁ ꯑꯁꯤꯅ ꯂꯥꯛꯁꯤꯟꯕ ꯉꯝꯂꯤꯕ ꯄꯨꯝꯅꯃꯛ ꯑꯁꯦ ꯃꯍꯥꯛꯀꯤ ꯒ꯭ꯌꯥꯟ ꯂꯧꯁꯤꯡꯒꯤ ꯃꯈꯥ ꯑꯃꯨꯛ ꯄꯣꯜꯂꯛꯄꯅꯤ꯫ ꯑꯁꯤꯒꯨꯝꯕ ꯒ꯭ꯌꯥꯟ ꯂꯧꯁꯤꯡ ꯑꯁꯤꯒꯤ ꯍꯧꯔꯛꯐꯝ ꯑꯣꯏꯔꯤꯕ ꯑꯩꯈꯣꯏꯒꯤ ꯕ꯭ꯔꯦꯟ, ꯑꯩꯈꯣꯏꯒꯤ ꯀꯣꯛ, ꯑꯩꯈꯣꯏꯒꯤ ꯊꯣꯞ, ꯃꯁꯤꯒꯤ ꯈꯟꯊꯕ ꯉꯝꯕꯒꯤ ꯑꯃꯁꯨꯡ ꯈꯪꯕ ꯉꯝꯕꯒꯤ ꯄꯥꯡꯒꯜ ꯑꯁꯤꯃꯛ ꯀꯌꯥꯗ ꯆꯥꯎꯈ꯭ꯔꯕ ꯅꯤꯌꯥꯃꯠꯅꯣ꯫ ꯃꯁꯤꯗꯒꯤ ꯍꯦꯟꯕ ꯅꯤꯌꯥꯃꯠ ꯑꯃꯁꯨ ꯂꯩꯔꯤ, ꯏꯆꯤꯟ ꯏꯅꯥꯎꯁꯤꯡ, ꯃꯗꯨꯗꯤ ꯇꯁꯦꯡꯅ ꯊꯃꯣꯏꯒꯤ ꯄꯥꯡꯒꯜꯁꯤꯡ ꯑꯁꯦ ꯑꯩꯈꯣꯏꯅ ꯀꯥꯎꯟ ꯇꯧꯔꯕꯗꯤ, ꯃꯁꯤꯡ ꯊꯤꯔꯕꯗꯤ, ꯑꯃꯁꯨꯡ ꯊꯃꯣꯏꯅ ꯂꯧꯔꯤꯕ ꯊꯧꯗꯥꯡꯁꯤꯡ ꯑꯁꯦ ꯊꯃꯣꯏꯗ ꯐꯤꯜ ꯇꯧꯔꯤꯕ, ꯐꯥꯎꯍꯜꯂꯛꯂꯤꯕ ꯑꯃꯁꯨꯡ ꯏꯊꯛ ꯏꯄꯣꯝ ꯄꯨꯔꯤꯕ ꯒꯨꯟ ꯃꯌꯥꯝ ꯑꯁꯤꯒꯤ ꯊꯧꯗꯥꯡꯁꯤꯡ ꯑꯁꯦ ꯑꯩꯈꯣꯏꯅ ꯁꯩꯊꯥꯔꯕꯗꯤ ꯁꯩꯊꯥꯗꯨꯅꯁꯨ ꯂꯣꯏꯕ ꯉꯝꯂꯣꯏ꯫ ꯇꯁꯦꯡꯅꯃꯛ ꯊꯃꯣꯏ ꯍꯥꯏꯕꯁꯦ ꯑꯜꯂꯥꯍ ꯇꯥꯂꯥꯒ ꯑꯩꯈꯣꯏꯒ ꯂꯩꯅꯔꯤꯕ ꯃꯔꯤ ꯄꯨꯝꯅꯃꯛꯀꯤ ꯐꯥꯎꯔꯛꯐꯝ ꯑꯗꯨꯅꯤ꯫ ꯊꯃꯣꯏ ꯁꯦꯡꯂꯤ ꯃꯇꯤꯛ ꯑꯜꯂꯥꯍ ꯇꯥꯂꯥꯗ ꯅꯛꯁꯤꯟꯅꯕ ꯑꯃꯁꯨꯡ ꯃꯍꯥꯛꯀꯤ ꯏꯪꯒꯤꯠ ꯑꯩꯈꯣꯏꯒꯤ ꯏꯐꯝꯗ ꯌꯧꯔꯛꯄ ꯑꯗꯨꯒꯨꯝꯕ ꯃꯐꯝ ꯑꯗꯨꯅꯤ ꯊꯃꯣꯏ ꯑꯁꯦ꯫ ꯀꯜꯕ ꯁꯂꯤꯝ, ꯑꯁꯦꯡꯕ ꯑꯃꯗꯤ ꯑꯍꯤꯡꯕ ꯊꯃꯣꯏ ꯍꯥꯏꯕꯁꯤꯃꯛ ꯑꯜꯂꯥꯍ ꯇꯥꯂꯥꯒꯤ ꯑꯆꯧꯕ ꯈꯨꯗꯣꯜ ꯑꯃꯗꯤ ꯔꯍꯃꯠꯀꯤ ꯑꯗꯨꯒꯨꯝꯕ ꯀꯔꯤ ꯑꯗꯨꯅꯤ, ꯁꯛꯐꯝ ꯑꯗꯨꯅꯤ꯫ ꯑꯗꯨꯅ ꯅꯨꯡꯁꯤꯔꯕ ꯏꯆꯤꯟ ꯏꯅꯥꯎꯁꯤꯡ, ꯑꯁꯤꯒꯨꯝꯕ ꯊꯃꯣꯏ ꯑꯁꯦ ꯃꯁꯤ ꯈꯛꯇꯪꯒꯤ ꯅꯩꯅꯕꯗꯁꯨ ꯑꯩꯈꯣꯏꯒꯤ ꯏꯐꯝꯗ ꯈꯪꯕ ꯉꯝꯃꯤ ꯃꯗꯨꯗꯤ ꯃꯄꯨ ꯃꯍꯥꯛꯅ ꯀꯌꯥꯝ ꯌꯥꯝꯅ ꯊꯧꯖꯥꯜꯒꯤ ꯃꯁꯛ ꯑꯣꯏꯔꯕ ꯅꯤꯌꯥꯃꯠꯁꯤꯡ ꯑꯁꯦ, ꯔꯍꯃꯠꯁꯤꯡ ꯑꯁꯦ ꯑꯩꯈꯣꯏꯒꯤ ꯏꯐꯝꯗ ꯁꯤꯟꯅꯗꯨꯅ ꯄꯤꯕꯤꯔꯤꯕ꯫ ꯃꯁꯤꯒ ꯂꯣꯏꯅ ꯂꯣꯏꯅꯅ ꯊꯃꯣꯏꯒꯤ ꯊꯧꯗꯥꯡꯁꯤꯡ ꯑꯁꯤꯕꯨ ꯄꯥꯡꯊꯣꯛꯍꯜꯂꯤꯕ ꯈ꯭ꯋꯥꯏꯗꯒꯤ ꯆꯥꯎꯕ ꯅꯤꯌꯥꯃꯠ ꯑꯃꯗꯤ ꯃꯔꯤ ꯃꯇꯥꯒꯤ ꯅꯨꯡꯁꯤꯅꯕ ꯑꯁꯤꯅꯤ꯫ ꯃꯁꯤꯕꯨ ꯁꯤꯂꯥ ꯔꯍꯃꯤ ꯍꯥꯏꯅ ꯈꯪꯅꯔꯤ, ꯃꯁꯤꯕꯨ ꯀꯤꯟꯁꯤꯞ ꯍꯥꯏꯅ ꯈꯪꯅꯔꯤ꯫ ꯍꯥꯏꯔꯤꯕ ꯃꯔꯤ ꯃꯇꯥꯒꯤ ꯅꯨꯡꯁꯤꯅꯕ ꯑꯁꯦ ꯀꯔꯤꯒꯨꯝꯕ ꯑꯩꯈꯣꯏꯒꯤ ꯏꯐꯝꯗꯒꯤ ꯃꯥꯡꯈ꯭ꯔꯕꯗꯤ ꯗꯨꯅꯤꯌꯥ ꯑꯁꯦ ꯗꯣꯖꯛꯀꯤ ꯁꯛꯐꯝ ꯑꯣꯏꯔꯦ꯫ ꯑꯗꯨꯒ ꯃꯔꯤ ꯃꯇꯥꯒꯤ ꯅꯨꯡꯁꯤꯅꯕꯒꯤ ꯊꯥꯛ ꯑꯃꯁꯨꯡ ꯃꯁꯤꯒꯤ ꯂꯤꯄꯨꯟ, ꯃꯁꯤꯒꯤ ꯑꯆꯦꯠꯄ ꯃꯔꯤ ꯑꯁꯤ ꯋꯥꯡꯈꯠꯂꯒꯅ ꯅꯨꯡꯁꯤꯅꯕꯒꯤ ꯑꯃꯗꯤ ꯑꯃꯒ ꯑꯃꯒ ꯆꯥꯟꯅ ꯆꯤꯟꯅꯕꯒꯤ, ꯈꯨꯠꯁꯝꯅꯕꯒꯤ ꯑꯣꯟꯊꯣꯛꯅ ꯐꯖꯈ꯭ꯔꯕ ꯗꯨꯅꯤꯌꯥꯒꯤ ꯖꯟꯅꯠ ꯑꯃ ꯑꯣꯟꯊꯣꯛꯄꯤ꯫ ꯑꯁꯤꯅ ꯇꯁꯦꯡꯅꯃꯛ ꯁꯤꯂꯥ ꯔꯍꯃꯤ ꯊꯝꯕꯤꯔꯤꯕ, ꯑꯃꯒ ꯑꯃꯒ ꯅꯨꯡꯁꯤꯅꯕꯒꯤ ꯃꯔꯤ ꯁꯦꯝꯕꯤꯔꯤꯕ ꯃꯄꯨ ꯃꯍꯥꯛꯀꯤ ꯈꯨꯠꯁꯤꯟ ꯊꯧꯔꯥꯡ ꯑꯁꯤꯃꯛ ꯑꯆꯧꯕ ꯊꯧꯖꯥꯜ ꯑꯃꯅꯤ, ꯔꯍꯃꯠ ꯑꯃꯅꯤ꯫ ꯅꯤꯌꯥꯃꯠꯄꯨ ꯁꯤꯡꯊꯥꯕ, ꯃꯄꯨ ꯃꯍꯥꯛꯀꯤ ꯊꯧꯖꯥꯜꯕꯨ ꯃꯁꯤꯡ ꯊꯤꯕ, ꯃꯁꯤꯗꯤ ꯃꯤꯑꯣꯏꯕ ꯑꯩꯈꯣꯏꯒꯤ ꯇꯧꯉꯝꯕꯒꯤ ꯋꯥꯡꯃꯗꯅꯤ꯫ ꯃꯔꯝ ꯑꯁꯤꯅ ꯃꯄꯨ ꯃꯍꯥꯛꯉꯣꯟꯗ ꯇꯧꯕꯤꯃꯜ ꯈꯪꯕ ꯑꯁꯦ ꯑꯩꯈꯣꯏꯅ ꯋꯥꯠꯇꯨꯅꯇ ꯂꯩꯔꯤ꯫ ꯑꯩꯈꯣꯏꯅ ꯊꯛꯂꯤꯕ ꯏꯁꯤꯡ ꯑꯁꯤ ꯌꯦꯡꯕꯤꯌꯨ꯫ ꯑꯩꯈꯣꯏꯅ ꯃꯈꯜ ꯃꯊꯦꯜꯒꯤ ꯃꯍꯤ, ꯁꯔꯕꯠ, ꯖꯨꯏꯁ ꯊꯛꯄ ꯌꯥꯏ꯫ ꯇꯧꯏꯒꯨꯝꯕꯁꯨꯡ ꯏꯁꯤꯡ ꯈꯧꯔꯥꯡꯕ ꯀꯅꯥꯒꯨꯝꯕ ꯑꯃꯅ ꯏꯁꯤꯡ ꯐꯪꯗ꯭ꯔꯤ ꯐꯥꯎꯕ ꯃꯍꯥꯛꯀꯤ ꯏꯁꯤꯡ ꯈꯧꯔꯥꯡꯕꯒꯤ ꯃꯩꯆꯥꯛ ꯑꯗꯨ ꯀꯣꯛꯄ ꯉꯝꯗꯦ꯫ ꯑꯗꯨꯒ ꯃꯍꯥꯎ ꯂꯩꯇꯕ ꯏꯁꯤꯡꯒꯤ ꯃꯍꯥꯎ ꯑꯁꯦ ꯃꯁꯤꯒ ꯑꯇꯣꯞꯄ ꯀꯔꯤꯒꯨꯝꯕ ꯑꯃꯠꯇꯒ ꯆꯥꯡꯗꯝꯅꯕꯁꯨ ꯌꯥꯗꯦ꯫ ꯑꯜꯂꯥꯍ ꯇꯥꯂꯥꯅ ꯏꯁꯤꯡꯕꯨ ꯁꯤꯐꯥꯠ ꯃꯔꯤꯗ, ꯍꯥꯏꯕꯗꯤ ꯁꯤꯐꯥꯠ ꯑꯍꯨꯝꯗ, ꯃꯆꯨ ꯂꯩꯇꯕ, ꯃꯍꯥꯎ ꯂꯩꯇꯕ, ꯃꯅꯝ ꯆꯦꯟꯗꯕ ꯊꯥꯛ ꯑꯁꯤꯗ ꯁꯦꯝꯕꯤꯔꯝꯂꯤꯕ ꯑꯁꯤꯃꯛ ꯀꯌꯥꯗ ꯆꯥꯎꯈ꯭ꯔꯕ ꯃꯍꯥꯛꯀꯤ ꯊꯧꯖꯥꯜꯅꯣ꯫ ꯅꯨꯡꯁꯤꯔꯕ ꯏꯆꯤꯟ ꯏꯅꯥꯎꯁꯤꯡ, ꯑꯩꯈꯣꯏꯒꯤ ꯏꯐꯝꯗ ꯑꯆꯨꯝꯕ ꯈꯪꯕ ꯉꯝꯂꯤꯕ ꯁꯤꯔꯥꯇꯜ ꯃꯨꯁꯇꯀꯤꯝ ꯀꯅꯥꯒꯨꯝꯕ ꯑꯃꯒꯤ ꯃꯐꯝꯗ ꯍꯥꯡꯗꯣꯛꯄꯤꯔꯤꯕ, ꯃꯍꯥꯛꯀꯤ ꯍꯤꯗꯥꯌꯠ ꯐꯪꯂꯤꯕ ꯄꯨꯝꯅꯃꯛ ꯑꯁꯦ ꯃꯍꯥꯛꯀꯤ ꯊꯧꯖꯥꯜꯅꯤ꯫ ꯀꯅꯥꯒꯨꯝꯕ ꯑꯃꯒꯤ ꯃꯐꯝꯗ ꯗꯤꯟꯕꯨ ꯃꯁꯛ ꯈꯪꯂꯤꯕ ꯑꯃꯁꯨꯡ ꯗꯤꯟꯗ ꯈꯣꯡꯗꯥꯕ ꯉꯝꯂꯤꯕ ꯑꯃꯁꯨꯡ ꯗꯤꯟꯗ ꯃꯄꯨꯡ ꯐꯥꯅ ꯆꯠꯄ ꯉꯝꯅꯕ ꯍꯣꯠꯅꯔꯤꯕ ꯄꯨꯝꯅꯃꯛ ꯑꯁꯦ ꯃꯍꯥꯛꯀꯤ ꯍꯤꯗꯥꯌꯠ ꯌꯥꯎꯗꯅ ꯈꯛ ꯑꯣꯏꯊꯣꯛꯇꯦ꯫ ꯃꯁꯤꯃꯛ ꯑꯆꯧꯕ ꯅꯤꯌꯥꯃꯠꯅꯤ꯫ ꯅꯤꯌꯥꯃꯠꯁꯤꯡꯒꯤ ꯊꯣꯏꯗꯣꯛꯄ ꯑꯃꯗꯤ ꯃꯥꯂꯦꯝ ꯊꯛ ꯑꯁꯤꯗ ꯃꯄꯨ ꯃꯍꯥꯛꯅ ꯑꯁꯃꯥꯟ ꯑꯃꯁꯨꯡ ꯖꯃꯤꯟꯕꯨ ꯁꯦꯝꯕꯤꯗꯨꯅ, ꯑꯁꯃꯥꯟꯕꯨ ꯁꯪꯕꯥꯟꯅꯅ ꯑꯃꯁꯨꯡ ꯖꯃꯤꯟꯕꯨ ꯑꯁꯪ ꯑꯃꯥꯟꯅ ꯀꯨꯞꯁꯤꯜꯂꯕ ꯑꯃꯁꯨꯡ ꯃꯍꯥꯁꯥꯒꯔ ꯑꯃꯗꯤ ꯄꯥꯠ ꯇꯨꯔꯦꯟꯒ ꯂꯣꯏꯅꯅ ꯂꯩꯁꯨ ꯃꯆꯨ ꯀꯌꯥꯅ ꯂꯩꯇꯦꯡꯗꯨꯅ ꯁꯦꯝꯕꯤꯔꯤꯕ ꯑꯃꯁꯨꯡ ꯑꯩꯈꯣꯏꯗ ꯈ꯭ꯋꯥꯏꯗꯒꯤ ꯗꯔꯀꯥꯔ ꯑꯣꯏꯔꯤꯕ ꯁꯣꯔ ꯍꯣꯟꯕꯒꯤ ꯏꯁꯦꯟꯁꯤꯌꯦꯜ ꯑꯣꯏꯔꯤꯕ, ꯍꯤꯡꯕꯒꯤ ꯏꯁꯦꯟꯁꯤꯌꯦꯜ ꯑꯣꯏꯔꯤꯕ, ꯆꯪꯗꯕ ꯌꯥꯗꯕ ꯑꯣꯛꯁꯤꯖꯦꯟꯁꯤꯡ ꯃꯔꯥꯡ ꯀꯥꯏꯅ ꯊꯝꯕꯤꯔꯤꯕ, ꯑꯗꯨꯒ ꯑꯁꯃꯥꯟꯅ ꯌꯨꯝꯊꯛ ꯑꯣꯏꯅ ꯅꯨꯃꯤꯠꯇꯒꯤ ꯂꯥꯛꯄ ꯑꯜꯇ꯭ꯔꯥ ꯚꯥꯏꯂꯦꯠ ꯔꯦꯕꯨ ꯑꯣꯖꯣꯟꯒꯤ ꯂꯦꯌꯔꯅ ꯆꯨꯞꯁꯤꯟꯗꯨꯅ ꯊꯝꯕꯤꯔꯤꯕ ꯑꯃꯁꯨꯡ ꯉꯥꯛꯊꯣꯛꯇꯨꯅ ꯊꯝꯕꯤꯔꯤꯕ ꯄꯨꯝꯅꯃꯛ ꯑꯁꯦ, ꯑꯃꯗꯤ ꯅꯨꯃꯤꯠꯀꯤ ꯅꯨꯡꯁꯤꯠꯀꯤ ꯃꯔꯣꯜ ꯇꯔꯦꯠꯅ ꯑꯩꯈꯣꯏꯕꯨ ꯌꯣꯝꯁꯤꯟꯗꯨꯅ ꯊꯝꯕꯤꯔꯤꯕ ꯄꯨꯝꯅꯃꯛ ꯑꯁꯦ ꯀꯌꯥꯗ ꯐꯖꯈ꯭ꯔꯕ ꯃꯍꯥꯛꯀꯤ ꯈꯨꯠꯁꯤꯟ ꯊꯧꯔꯥꯡꯅꯣ꯫ ꯃꯁꯦ ꯑꯆꯧꯕ ꯅꯤꯌꯥꯃꯠ ꯅꯠꯇꯕ꯭ꯔꯥ? ꯑꯗꯨꯇ ꯅꯠꯇꯅ ꯑꯩꯈꯣꯏꯒꯤ ꯍꯛꯆꯥꯡꯗ ꯌꯦꯡꯕꯤꯌꯨ, ꯑꯩꯈꯣꯏꯒꯤ ꯈꯨꯠꯁꯥꯁꯤꯡꯒꯤ ꯇꯥꯡꯁꯤꯡ ꯑꯃ ꯀꯣꯟꯁꯤꯟꯕ ꯌꯥꯔꯤꯕ, ꯑꯗꯨ ꯈꯨꯠꯁꯥꯁꯤꯡ ꯑꯁꯦ ꯃꯇꯣꯟꯗ ꯇꯨꯝꯊꯔꯤꯕ, ꯑꯗꯨꯇ ꯅꯠꯇꯅ ꯑꯩꯈꯣꯏꯒꯤ ꯃꯥꯏꯊꯣꯡ, ꯃꯤꯠ, ꯅꯥꯀꯣꯡ, ꯆꯤꯟꯕꯥꯟ, ꯑꯗꯒꯤ ꯁꯝ ꯄꯨꯝꯅꯃꯛ ꯑꯁꯤ ꯌꯦꯡꯕꯤꯌꯨ꯫ ꯑꯗꯨꯒ ꯅꯨꯄꯥ ꯑꯃꯁꯨꯡ ꯅꯨꯄꯤꯒꯤ ꯃꯔꯛꯇ ꯈꯦꯠꯅꯕ ꯂꯩꯔꯤꯕ ꯄꯨꯝꯅꯃꯛ ꯑꯁꯤ ꯌꯦꯡꯕꯤꯌꯨ꯫ ꯑꯗꯨꯒ ꯑꯉꯥꯡ ꯑꯃꯁꯨꯡ ꯑꯍꯟꯒꯤ ꯃꯔꯛꯇ ꯈꯦꯠꯅꯕ ꯂꯩꯔꯤꯕ ꯄꯨꯝꯅꯃꯛ ꯑꯁꯤ ꯌꯦꯡꯕꯤꯌꯨ꯫ ꯑꯉꯥꯡꯁꯤꯡꯗ ꯃꯥꯁꯨꯃꯤꯌꯠ, ꯄꯨꯝꯅꯃꯛꯄꯨ ꯄꯨꯛꯅꯤꯡ ꯍꯨꯕ ꯈꯣꯟꯖꯦꯜ, ꯑꯗꯨꯒ ꯄꯨꯝꯅꯃꯛꯄꯨ ꯊꯃꯣꯏ ꯁꯨꯝꯍꯠꯄ ꯃꯈꯣꯏꯒꯤ ꯁꯛꯐꯝ ꯄꯨꯝꯅꯃꯛ ꯑꯁꯦ ꯃꯈꯣꯏꯅ ꯃꯔꯣꯝꯗꯣꯝ ꯂꯦꯞꯄ ꯉꯝꯗ꯭ꯔꯤꯉꯩ ꯃꯈꯣꯏꯗ ꯑꯜꯂꯥꯍ ꯇꯥꯂꯥꯅ ꯍꯥꯞꯆꯤꯜꯂꯒ ꯑꯁꯤꯒꯨꯝꯕ ꯃꯥꯁꯨꯃꯤꯌꯠ, ꯏꯅꯣꯁꯦꯟ ꯑꯁꯤ ꯍꯥꯞꯆꯤꯜꯂꯒ ꯄꯨꯝꯅꯃꯛꯄꯨ, ꯃꯔꯨꯑꯣꯏꯅ ꯃꯃꯥ ꯃꯄꯥ, ꯒꯥꯔꯖꯤꯌꯟ, ꯑꯄꯣꯛꯄ, ꯑꯄꯣꯛꯄꯤ, ꯃꯈꯣꯏꯒꯤ ꯊꯃꯣꯏꯕꯨ ꯁꯨꯝꯍꯠꯇꯨꯅ ꯀꯤꯟꯁꯤꯞ ꯍꯥꯏꯕꯗꯤ ꯁꯤꯂꯥ ꯔꯍꯃꯤꯒꯤ ꯑꯆꯦꯠꯄ ꯃꯔꯤ ꯑꯗꯨ ꯊꯝꯍꯜꯂꯛꯏꯕ ꯄꯨꯝꯅꯃꯛ ꯑꯁꯦ ꯃꯍꯥꯛꯀꯤ ꯐꯖꯈ꯭ꯔꯕ ꯈꯨꯠꯁꯦꯝꯅꯤ, ꯈꯨꯠꯁꯤꯟꯅꯤ, ꯊꯧꯔꯥꯡꯅꯤ꯫ ꯃꯁꯦ ꯃꯍꯥꯛꯀꯤ ꯁꯦꯡꯈ꯭ꯔꯕ ꯅꯤꯌꯥꯃꯠꯀꯤ ꯈꯨꯗꯝ ꯑꯃꯅꯤ꯫ ꯑꯜꯂꯥꯍ ꯇꯥꯂꯥꯅ ꯇꯥꯏꯕꯪꯄꯥꯟꯕ ꯑꯁꯦ ꯅꯤꯌꯥꯃꯠ ꯌꯣꯝꯁꯤꯟꯗꯨꯅ ꯁꯦꯝꯕꯤ꯫ ꯃꯍꯥꯛꯀꯤ ꯈꯨꯠꯁꯦꯝ ꯍꯥꯏꯕꯁꯤꯃꯛ ꯃꯍꯥꯛꯀꯤ ꯔꯍꯃꯠ ꯊꯧꯖꯥꯜꯅ ꯀꯨꯞꯁꯤꯜꯂꯒ ꯊꯝꯕ ꯑꯗꯨꯒꯨꯝꯕ ꯄꯣꯠ ꯑꯗꯨꯅꯤ꯫ ꯑꯗꯨꯅ ꯃꯍꯥꯛꯀꯤ ꯈꯨꯠꯁꯦꯝ ꯄꯨꯝꯅꯃꯛꯇ ꯃꯍꯥꯛꯀꯤ ꯊꯧꯖꯥꯜꯅ ꯌꯣꯝꯗꯨꯅ ꯂꯩ꯫ ꯃꯍꯥꯛꯀꯤ ꯊꯧꯖꯥꯜꯅ ꯌꯣꯝꯗꯨꯅ ꯂꯩꯔꯕ ꯑꯗꯣ ꯅꯤꯌꯥꯃꯠ ꯍꯥꯏꯅ ꯈꯪꯅꯔꯤ꯫ ꯑꯩꯈꯣꯏꯅ ꯃꯇꯝ ꯄꯨꯝꯅꯃꯛꯇ ꯑꯜꯂꯥꯍꯗ ꯇꯧꯕꯤꯃꯜ ꯈꯪꯕ ꯎꯠꯄ ꯐꯅ ꯌꯥꯝꯅ ꯍꯣꯠꯅꯖꯔꯕꯁꯨ ꯋꯥꯠꯇꯨꯅꯇ ꯂꯩꯔꯒꯅꯤ꯫ ꯃꯔꯝꯗꯤ ꯃꯍꯥꯛꯅ ꯄꯤꯕꯤꯔꯤꯕ ꯅꯤꯌꯥꯃꯠ ꯃꯁꯦ ꯑꯟꯀꯥꯎꯟꯇꯦꯕꯜꯅꯤ, ꯃꯁꯤꯡ ꯊꯤꯉꯝꯗꯕꯅꯤ꯫ ꯇꯧꯏꯒꯨꯝꯕꯁꯨꯡ ꯑꯩꯈꯣꯏꯅ ꯎꯠꯆꯔꯤꯕ ꯇꯧꯕꯤꯃꯜ ꯈꯪꯕ, ꯃꯍꯥꯛꯄꯨ ꯅꯤꯡꯖꯕꯒꯤ ꯊꯥꯛ ꯄꯨꯝꯅꯃꯛ ꯑꯁꯤꯗꯤ ꯌꯥꯝꯅ ꯂꯤꯃꯤꯇꯦꯗꯅꯤ, ꯋꯥꯠꯇꯨꯅꯇ ꯂꯩꯔꯒꯅꯤ꯫ ꯇꯁꯦꯡꯅꯃꯛꯇꯤ ꯃꯍꯥꯛꯀꯤ ꯃꯄꯨ, ꯃꯍꯥꯛꯀꯤ ꯊꯧꯖꯥꯜ ꯅꯠꯇꯅ, ꯃꯍꯥꯛꯀꯤ ꯄꯦꯟꯕꯤꯕ ꯅꯠꯇꯅ, ꯑꯩꯈꯣꯏ ꯃꯤꯑꯣꯏꯕꯅ ꯇꯥꯏꯕꯪꯄꯥꯟꯕꯁꯤꯗꯁꯨ ꯇꯪꯗꯨ ꯂꯩꯇꯥꯅ ꯍꯤꯡꯕ, ꯁꯤꯔꯕ ꯃꯇꯨꯡꯗꯁꯨ ꯑꯐꯕ ꯃꯐꯝ ꯐꯪꯕ ꯍꯥꯏꯕꯁꯦ ꯏꯁꯥꯒꯤ ꯑꯃꯜꯅꯗꯤ, ꯍꯣꯠꯅꯕꯅꯗꯤ ꯈꯛ ꯑꯣꯏꯊꯣꯛꯂꯣꯏ꯫ ꯁꯨꯞꯅꯇꯒꯤ ꯃꯍꯥꯛꯀꯤ ꯊꯧꯖꯥꯜ ꯈꯛꯅ ꯄꯨꯝꯅꯃꯛ ꯑꯗꯨ ꯑꯣꯏꯊꯣꯛꯀꯗꯕꯅꯤ꯫ ꯑꯗꯨꯅ ꯑꯜꯂꯥꯍ ꯇꯥꯂꯥꯅ ꯑꯩꯈꯣꯏ ꯄꯨꯝꯅꯃꯛꯄꯨ ꯇꯥꯏꯕꯪꯄꯥꯟꯕꯁꯤꯗ ꯂꯩꯔꯤꯉꯩꯗꯁꯨ ꯅꯨꯡꯁꯤꯅꯅ, ꯅꯨꯡꯁꯤ ꯆꯥꯟꯅꯅ ꯂꯩꯃꯤꯟꯅꯕ, ꯑꯗꯨꯒ ꯇꯥꯏꯕꯪꯄꯥꯟꯕꯁꯤꯗꯒꯤ ꯍꯜꯂꯕ ꯃꯇꯨꯡꯗꯁꯨ ꯑꯐꯕ ꯃꯐꯝ ꯐꯪꯍꯟꯕꯤꯅꯕ ꯗꯨꯑꯥꯒꯤ ꯇꯉꯥꯏ ꯐꯗꯕ ꯂꯩ꯫ آخر دعوانا أن الحمد لله.